ꯊꯥꯏꯅ ꯊꯥꯏꯅ ꯃꯃꯥꯡꯉꯩꯗꯅꯦ, ꯅꯨꯄꯤ ꯑꯃ ꯂꯩꯔꯝꯃꯦꯕ꯫ ꯅꯨꯄꯤꯁꯤꯒꯤ ꯃꯆꯥ ꯑꯍꯨꯝ ꯂꯩꯌꯦꯕ꯫ ꯑꯗꯨꯒ ꯃꯆꯥ ꯑꯍꯨꯝꯁꯦ, ꯑꯍꯟꯁꯤꯅ ꯁꯅꯥ ꯇꯦꯝꯕꯤ, ꯑꯗꯒꯤ ꯃꯊꯪꯁꯤꯅ ꯂꯨꯄꯥ ꯇꯦꯝꯕꯤ, ꯑꯗꯒꯤ ꯃꯊꯪ ꯅꯨꯄꯥ ꯃꯆꯥꯁꯤꯅꯅꯦ ꯏꯕꯨꯡꯉꯣ ꯃꯆꯥ ꯑꯅ ꯀꯧꯋꯦꯕ꯫ ꯑꯗꯩꯗꯨꯗ ꯃꯃꯥꯁꯤꯅ ꯈꯗꯦꯟ ꯀꯥꯔ ꯀꯥꯔꯒ ꯄꯣꯠ ꯆꯩ ꯌꯣꯜꯂꯒ ꯑꯗꯨꯒꯤ ꯐꯪꯉꯛꯄ ꯄꯩꯁꯥꯗꯨꯅꯅꯦ, ꯃꯃꯥ ꯃꯆꯥ ꯃꯣꯏ ꯑꯍꯨꯝ ꯃꯔꯤꯁꯦ ꯆꯥꯕ ꯍꯥꯏꯇꯥꯔꯦ꯫ ꯑꯗꯩꯗ ꯍꯧꯖꯤꯛꯇꯤ ꯀꯩꯊꯦꯜ ꯀꯥꯕꯁꯦ ꯑꯌꯨꯛꯇꯒꯤ ꯀꯥꯔꯒ ꯌꯥꯆꯪꯉꯛꯄꯗ ꯀꯨꯝꯅꯔꯛꯏꯗꯅ, ꯃꯇꯝꯗꯨꯗꯗꯤ ꯅꯨꯡꯗꯥꯡ ꯅꯨꯡꯗꯥꯡ ꯈꯗꯦꯟ ꯀꯥꯔꯝꯃꯦꯕ꯫ ꯈꯗꯦꯟ ꯀꯥꯕ ꯃꯇꯝ ꯌꯧꯔꯛꯄꯁꯤꯗ ꯃꯃꯥꯁꯤꯅ ꯁꯤꯟꯅꯔꯝꯃꯦꯕ ꯃꯆꯦ ꯑꯍꯟꯁꯤꯗ, "ꯏꯕꯦꯝꯃ, ꯏꯃꯥ ꯈꯗꯦꯟ ꯀꯥꯔꯨꯒꯦ꯫ ꯏꯃꯥꯅ ꯈꯗꯦꯟ ꯀꯥꯔꯤꯉꯩꯗꯅꯦ ꯀꯅꯥꯝꯇ ꯂꯥꯛꯄꯗ ꯊꯣꯡ ꯍꯥꯡꯒꯅꯨ꯫ ꯍꯣꯔꯦꯟ ꯏꯃꯥꯅꯅꯦ ꯈꯗꯦꯟ ꯀꯨꯝꯃꯛꯄ ꯃꯇꯝꯗꯅꯦ, ꯏꯃꯥꯅ ꯏꯁꯩꯁꯦ, ꯁꯅꯥ ꯇꯦꯝꯕꯤ ꯏꯕꯦꯝꯃ, ꯂꯨꯄꯥ ꯇꯦꯝꯕꯤ ꯏꯕꯦꯝꯃ, ꯏꯃꯥ ꯂꯥꯛꯑꯦ ꯊꯣꯡ ꯍꯥꯡꯉꯣ" ꯍꯥꯏꯔꯀꯥꯟꯗ ꯍꯥꯡꯉꯨꯀꯣ꯫ ꯑꯗꯨ ꯅꯠꯇꯅꯅꯦ, ꯃꯤ ꯑꯃꯅ ꯊꯣꯡ ꯍꯥꯡꯉꯨ ꯍꯥꯏꯕꯗ ꯍꯥꯡꯒꯅꯨꯀꯣ꯫ ꯅꯆꯤꯟ ꯅꯧꯄꯥ ꯅꯣꯏ ꯑꯍꯨꯝ ꯆꯦꯛꯁꯤꯟꯅ ꯂꯩꯔꯝꯃꯨ, ꯏꯃꯥ ꯈꯗꯦꯟ ꯀꯥꯔꯦ ꯍꯥꯏꯔꯒ ꯆꯠꯈ꯭ꯔꯦꯕ꯫ ꯑꯗꯒꯤꯗꯤ ꯉꯁꯥꯏꯒꯤ ꯃꯃꯥꯅ ꯈꯗꯦꯟ ꯀꯥꯔꯝꯗꯥꯏꯗ ꯉꯪꯉꯝꯕ ꯏꯁꯩꯗꯣ, ꯍꯤꯡꯆꯥꯕꯤ ꯑꯃ ꯃꯅꯤꯡꯗ ꯍꯦꯛ ꯂꯨꯝꯃꯒ ꯂꯩꯕꯁꯦ ꯇꯥꯔꯦꯕ꯫ ꯑꯗꯩꯗꯨꯗ ꯃꯃꯥꯅ ꯈꯗꯦꯟ ꯀꯥꯈ꯭ꯔꯒ ꯉꯥꯏꯍꯥꯛ ꯂꯩꯔꯒ ꯃꯥꯅ ꯆꯪꯉꯛꯑꯒ, "ꯁꯅꯥ ꯇꯦꯝꯕꯤ ꯏꯕꯦꯝꯃ, ꯂꯨꯄꯥ ꯇꯦꯝꯕꯤ ꯏꯕꯦꯝꯃ, ꯏꯃꯥ ꯂꯥꯛꯑꯦ ꯊꯣꯡ ꯍꯥꯡꯉꯣ" ꯍꯥꯏꯕ꯫ ꯑꯗꯩꯗ ꯉꯁꯥꯏꯒꯤ ꯁꯅꯥ ꯇꯦꯝꯕꯤꯁꯤꯅ, "ꯏꯃꯥ ꯃꯈꯣꯟ ꯃꯥꯟꯗꯤꯌꯦ, ꯆꯥꯒꯤ ꯄꯣꯔꯣꯟ ꯁꯠꯄ ꯉꯝꯃꯣꯏ, ꯏꯃꯥꯒꯤ ꯈꯣꯟꯖꯦꯜ ꯅꯠꯇꯤꯌꯦ, ꯊꯣꯡ ꯍꯥꯡ ꯉꯝꯖꯔꯣꯏꯌꯦ" ꯑꯅ ꯍꯥꯏꯔꯕ꯫ ꯑꯗꯩ ꯉꯁꯥꯏ ꯍꯤꯡꯆꯥꯕꯤꯁꯦ ꯆꯠꯈ꯭ꯔꯦꯕ꯫ ꯆꯠꯈꯤꯕꯁꯤꯗ ꯃꯥꯗꯤ, "ꯑꯁ, ꯉꯁꯤꯗꯤ ꯍꯥꯡꯉꯨ ꯌꯥꯗ꯭ꯔꯦ, ꯃꯃꯥꯏ ꯃꯈꯣꯟ ꯃꯥꯟꯗꯕꯅꯤꯅ ꯍꯌꯦꯡ ꯑꯃꯨꯛꯀ ꯃꯃꯥꯅ ꯍꯥꯏꯔꯝꯕꯗꯣ ꯃꯨꯟꯅ ꯇꯥꯔꯒ ꯍꯥꯏꯔꯒꯦ" ꯑꯅ ꯍꯤꯡꯆꯥꯕꯤꯁꯦ ꯍꯟꯈ꯭ꯔꯦꯕ꯫ ꯑꯗꯒꯤꯗꯤ ꯃꯃꯥꯁꯦ ꯀꯨꯝꯃꯛꯑꯒ, "ꯁꯅꯥ ꯇꯦꯝꯕꯤ ꯏꯕꯦꯝꯃ, ꯂꯨꯄꯥ ꯇꯦꯝꯕꯤ ꯏꯕꯦꯝꯃ, ꯏꯃꯥ ꯂꯥꯛꯑꯦ ꯊꯣꯡ ꯍꯥꯡꯉꯣ" ꯍꯥꯏꯕꯁꯤꯗꯅꯦ, ꯃꯆꯤꯟ ꯃꯧꯄꯥ ꯃꯣꯏ ꯑꯍꯨꯝꯁꯤꯅ ꯀꯣꯗ꯭ꯔꯣꯛ ꯀꯣꯗ꯭ꯔꯣꯛ ꯍꯦꯛ ꯍꯥꯡꯉꯒ ꯆꯪꯉꯒ ꯑꯗꯨꯃꯥꯏꯅ ꯂꯩꯔꯦ꯫ ꯑꯗꯒꯤꯗꯤ ꯑꯃꯨꯛ ꯅꯣꯡꯉꯥꯜꯂꯒ ꯑꯃꯨꯛ ꯅꯨꯡꯗꯥꯡ ꯋꯥꯏꯔꯝ ꯌꯧꯁꯜꯂꯛꯄꯗ, ꯏꯃꯥꯒꯤ ꯏꯕꯦꯝꯃ, ꯍꯣꯔꯦꯟꯁꯨꯅꯦ, ꯏꯃꯥꯅꯅꯦ, ꯈꯗꯦꯡ ꯀꯨꯝꯃꯛꯇ꯭ꯔꯤꯐꯥꯎ ꯃꯤ ꯑꯇꯣꯞꯄ ꯑꯃꯅꯅꯦ ꯊꯣꯡ ꯍꯥꯡꯉꯨꯅ ꯍꯥꯏꯔꯛꯄꯗ ꯊꯣꯡ ꯍꯥꯡ ꯌꯥꯗꯦꯀꯣ꯫ ꯏꯃꯥ ꯈꯗꯦꯡ ꯀꯥꯔꯨꯒꯦꯀꯣ꯫ ꯍꯣꯔꯦꯟ ꯑꯩ ꯍꯜꯂꯛꯄꯗꯁꯨꯅꯦ, ꯉꯁꯤꯁꯨ ꯁꯅꯥ ꯇꯦꯝꯕꯤ ꯏꯕꯦꯝꯃ, ꯂꯨꯄꯥ ꯇꯦꯝꯕꯤ ꯏꯕꯦꯝꯃ, ꯏꯃꯥ ꯂꯥꯛꯑꯦ ꯊꯣꯡ ꯍꯥꯡꯉꯣ ꯍꯥꯏꯔꯀꯥꯟꯗ ꯍꯥꯡꯒꯗꯕꯅꯤꯀꯣ ꯍꯥꯏꯅ ꯍꯥꯏꯔꯝꯃꯒ ꯃꯃꯥꯁꯦ, "ꯍꯣꯏ ꯏꯃꯥ" ꯍꯥꯏꯔꯒ ꯃꯆꯥ ꯑꯍꯟꯁꯤꯅ ꯂꯩꯍꯧꯔꯦ꯫ ꯃꯃꯥꯁꯤꯅ ꯈꯗꯦꯡ ꯀꯥꯈ꯭ꯔꯦ꯫ ꯃꯣꯏ ꯑꯍꯨꯝꯁꯦ ꯊꯣꯡ ꯂꯣꯟꯁꯤꯜꯂꯒ ꯂꯩꯔꯦ꯫ ꯑꯗꯒꯤꯗꯤ ꯉꯁꯥꯏꯒꯤ ꯍꯤꯡꯆꯥꯕꯤꯁꯦ, ꯁꯤꯁꯤꯅ ꯉꯥꯏꯔꯦ꯫ ꯉꯁꯥꯏꯒꯤ ꯄꯨꯡꯃꯝ ꯃꯝꯕ ꯇꯥꯏꯃꯤꯡꯁꯦ ꯉꯥꯏꯔꯦ꯫ ꯉꯥꯏꯔꯒ ꯌꯦꯅꯈꯥꯗꯒꯤ ꯊꯣꯛꯂꯛꯑꯒ ꯃꯃꯥꯅ ꯁꯛꯑꯝꯕ ꯑꯗꯨꯃꯥꯏꯅꯅꯦ, ꯍꯩꯕꯣꯏ ꯍꯩꯇꯕꯣꯏ, "ꯁꯅꯥ ꯇꯦꯝꯕꯤ ꯏꯕꯦꯝꯃ, ꯂꯨꯄꯥ ꯇꯦꯝꯕꯤ ꯏꯕꯦꯝꯃ, ꯏꯃꯥ ꯂꯥꯛꯑꯦ ꯊꯣꯡ ꯍꯥꯡꯉꯣ" ꯍꯥꯏꯔꯦꯕꯀꯣ꯫ ꯑꯗꯩ ꯃꯨꯟꯅ ꯇꯥꯏ, ꯃꯈꯣꯟꯗꯤ ꯈꯤꯇꯪ ꯂꯩꯔꯞ ꯇꯧꯏꯗꯣ, ꯑꯗꯨꯅ ꯃꯆꯦꯁꯤꯅ ꯈꯜꯂꯦꯕ꯫ ꯑꯗꯨꯒ ꯊꯣꯡ ꯑꯍꯣꯕ ꯑꯃ ꯂꯩꯌꯦꯕ ꯃꯣꯏꯒꯤ, ꯌꯥꯝ ꯄꯤꯛꯅ ꯍꯣꯕ ꯑꯃ ꯂꯩꯌꯦꯕ꯫ ꯑꯗꯩꯗꯨꯗ ꯃꯥꯅ ꯂꯣꯟꯅ ꯌꯦꯡꯕꯗ ꯉꯁꯥꯏꯒꯤ ꯐꯤꯕꯝꯁꯦ ꯏꯀꯥꯏ ꯀꯥꯏꯔꯒ, ꯀꯩꯅꯣ ꯃꯑꯣꯡ ꯑꯃ ꯇꯧꯔꯕ꯫ "ꯍꯦꯁ, ꯃꯁꯤꯗꯤ ꯍꯤꯡꯆꯥꯕꯤ ꯃꯥꯜꯂꯤ, ꯃꯁꯤ ꯍꯤꯡꯆꯥꯕꯤ ꯑꯣꯏꯔꯝꯒꯅꯤ" ꯑꯅ ꯈꯜꯂꯦ꯫ ꯃꯃꯥꯗꯤ ꯑꯣꯏꯗ꯭ꯔꯦꯕ, ꯃꯃꯥꯗꯤ ꯅꯠꯇ꯭ꯔꯦꯕ꯫ ꯑꯗꯒꯤꯗꯤ ꯃꯧꯄ꯭ꯋꯥ ꯅꯨꯄꯥꯁꯤꯅ, "ꯏꯆꯦ, ꯏꯃꯥꯅꯤ, ꯊꯣꯡ ꯍꯥꯡꯉꯨ, ꯏꯃꯥ ꯂꯥꯛꯑꯦ, ꯏꯃꯥ, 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 ꯏꯃꯥ" ꯍꯥꯏꯅꯅꯦ, "ꯊꯣꯡ ꯍꯥꯡꯉꯨ, ꯏꯃꯥ, ꯏꯃꯥ" ꯍꯥꯏꯅ ꯀꯞꯄꯦ꯫ ꯑꯗꯒꯤ "ꯏꯕꯨꯡꯉꯣ ꯃꯆꯥ ꯅꯪꯕꯨ, ꯁꯤ ꯏꯃꯥ ꯅꯠꯇꯦ ꯃꯤ, ꯏꯃꯥꯗꯤ ꯋꯥꯠꯂꯤ ꯃꯤ ꯂꯥꯛꯀꯗꯕ" ꯍꯥꯏꯔꯕ꯫ ꯑꯗꯒꯤꯗꯤ "ꯏꯆꯦ, ꯏꯃꯥꯅꯤ, ꯏꯃꯥꯅꯤ, ꯏꯃꯥ, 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 ꯏꯃꯥ"ꯅ ꯉꯪꯃꯟꯗꯅꯅꯦ, ꯊꯣꯡꯁꯦ ꯃꯧꯄ꯭ꯋꯥ ꯅꯨꯄꯥꯁꯤꯅ ꯅꯤꯡꯉꯥꯏ ꯇꯧꯕꯁꯤꯗ ꯃꯥꯅ ꯄ꯭ꯔꯞ ꯄ꯭ꯔꯞ ꯑꯃꯨꯛ ꯆꯦꯟꯊꯣꯛꯏ, ꯃꯆꯦ ꯑꯅꯤꯁꯤꯅ ꯑꯃꯨꯛ ꯇꯥꯞ ꯇꯥꯞ ꯑꯃꯨꯛ ꯐꯥꯏ꯫ ꯇꯧꯕꯁꯤꯗ ꯃꯧꯄ꯭ꯋꯥ ꯅꯨꯄꯥꯁꯤꯅ ꯀ꯭ꯔꯣꯛ ꯀ꯭ꯔꯥꯛ ꯑꯅ ꯊꯣꯡꯁꯦ ꯍꯥꯡꯇꯣꯛꯈ꯭ꯔꯦꯕ꯫ ꯍꯥꯡꯇꯣꯛꯈꯤꯕꯁꯤꯗꯒꯤꯗꯤ ꯆꯪꯉꯛꯑꯦ ꯃꯃꯥꯁꯤ ꯁꯥꯔꯒ꯫ ꯑꯗꯒꯤ ꯃꯆꯦꯁꯤꯗꯤ ꯈꯪꯉꯦꯕ, ꯉꯁꯥꯏꯒꯤ ꯊꯣꯡ ꯑꯍꯣꯕꯗ ꯎꯈ꯭ꯔꯕꯅꯤꯅ ꯍꯤꯡꯆꯥꯕꯤꯅꯦꯁꯦ꯫ ꯑꯗꯨ ꯑꯣꯏꯔꯒꯁꯨ ꯀꯤꯕ, ꯑꯗꯒꯤ ꯀꯩꯅꯣ ꯇꯧꯕꯗꯤ ꯃꯉꯣꯟꯗ ꯎꯠꯄ ꯌꯥꯗ꯭ꯔꯕꯅꯤꯅꯅꯦ, "ꯏꯃꯥ, ꯀꯩ ꯏꯟꯖꯥꯡ ꯊꯣꯡꯅꯤ?" ꯍꯥꯏꯔꯕ꯫ ꯏꯟꯖꯥꯡ ꯑꯝꯇ ꯂꯩꯔꯛꯇ꯭ꯔꯗꯤ, "ꯏꯃꯥ, ꯀꯩ ꯊꯣꯡꯅꯤ?" ꯍꯥꯏꯁꯦ, "ꯏꯕꯦꯝꯃ, ꯑꯔꯩꯕ ꯑꯃ ꯊꯣꯡꯖꯜꯂꯣ, ꯉꯁꯤꯗꯤ ꯀꯩꯊꯦꯜ ꯀꯥꯏꯗꯅꯅꯦ, ꯏꯟꯖꯥꯡ ꯑꯝꯇ ꯂꯩꯔꯛꯇ꯭ꯔꯦ" ꯍꯥꯏꯌꯦꯕ꯫ "ꯏꯃꯥ, ꯅꯍꯥꯟꯈꯩꯗꯤ ꯏꯃꯥꯅ ꯆꯥꯛ ꯊꯣꯡꯗꯥꯏꯅꯦ, ꯑꯩ ꯀꯃꯥꯏꯅ ꯊꯣꯡꯗꯣꯏꯅꯣ?" ꯍꯥꯏ꯫ "ꯑꯦ, ꯏꯃꯥ ꯀꯩꯊꯦꯜ ꯀꯥꯏꯕꯒꯤ ꯆꯦꯜꯂꯛꯄꯗ ꯋꯥꯔꯦ, ꯅꯪ ꯊꯣꯛꯄ ꯍꯩꯕ꯭ꯔꯥ ꯍꯩꯇꯕ꯭ꯔꯥ ꯍꯦꯛꯇ ꯊꯣꯡꯖꯜꯂꯣ, ꯑꯔꯩꯕ ꯑꯃ" ꯍꯥꯏꯕꯁꯤꯗ, ꯍꯪꯒꯥꯝ ꯑꯈꯨꯏꯕ ꯈꯔ, ꯑꯗꯩ ꯑꯂꯨ ꯈꯨꯏꯔꯤ ꯈꯨꯏꯔꯤ ꯃꯇꯣꯟꯒ ꯊꯣꯛꯀꯦ ꯊꯣꯛꯀꯦ ꯇꯧꯕ ꯑꯂꯨ ꯂꯩꯗꯥꯏꯅꯦ, ꯑꯗꯨꯒꯨꯝꯕꯗꯣ ꯈꯦꯠꯂ ꯈꯣꯠꯂꯒ ꯍꯩꯕꯣꯏ ꯍꯩꯇꯕꯣꯏ ꯃꯆꯦꯁꯤꯅ ꯊꯣꯡꯉꯦ꯫ ꯑꯗꯣ ꯆꯥꯛꯇꯣ ꯂꯣꯏꯔꯒ, "ꯏꯃꯥ, ꯆꯥꯛ ꯆꯥꯔꯁꯦ꯫" "ꯍꯣꯏ, ꯍꯣꯏ, ꯆꯥꯔꯁꯦ, ꯊꯤꯔꯣ, ꯊꯤꯔꯣꯅ" ꯍꯥꯏ꯫ "ꯏꯃꯥ, ꯆꯥꯛꯇꯤ ꯀꯥꯏ ꯊꯤꯅꯤ? ꯄꯨꯈꯝꯗꯤ ꯑꯝꯇꯁꯨ ꯂꯩꯇꯦ" ꯍꯥꯏꯔꯕ꯫ ꯉꯁꯥꯏꯒꯤ ꯃꯃꯥꯗꯣ ꯍꯜꯂꯛ ꯍꯜꯂꯛꯑꯒ ꯀꯣꯟꯗꯣ ꯐꯦꯡꯕ, ꯃꯣꯏꯅ ꯆꯥꯕ ꯊꯛꯄꯒꯤꯗꯣ꯫ ꯑꯗꯩꯗꯨꯗ, "ꯑꯦ, ꯂꯥꯗꯔ ꯀꯩꯅꯣ, ꯌꯥꯡꯀꯣꯛꯇꯔ ꯍꯦꯛꯇ ꯊꯤꯔꯣ" ꯍꯥꯏꯔꯕ꯫ ꯑꯗꯒꯤꯗꯤ ꯃꯣꯏꯒꯤ ꯂꯥ, ꯂꯐꯨ ꯌꯥꯟꯈꯤꯕꯒꯤ ꯂꯥ ꯑꯀꯪ ꯑꯔꯥꯛ ꯈꯔ ꯂꯩꯕꯗꯨꯗ ꯊꯤꯔꯕ꯫ ꯑꯗꯒꯤꯗꯤ, "ꯏꯃꯥ, ꯌꯦꯟꯁꯥꯡꯗꯤ ꯀꯥꯏꯗ ꯍꯥꯞꯇꯣꯏꯕ?" ꯍꯥꯏ꯫ "ꯃꯥꯏ ꯀꯣꯡꯀꯨꯠꯅꯦ ꯇꯧ, ꯑꯗꯨꯗ ꯍꯦꯛ ꯍꯥꯞꯄꯨ꯫ ꯌꯦꯟꯁꯥꯡꯗꯣ ꯑꯗꯨꯗ ꯍꯦꯛ ꯍꯩꯗꯣꯛꯑꯣ, ꯀꯣꯡꯀꯨꯠ ꯀꯣꯡꯀꯨꯠ ꯇꯧꯔꯒ" ꯍꯥꯏ꯫ ꯑꯗꯒꯤ ꯃꯆꯤꯟ ꯃꯅꯥꯎꯁꯤꯅꯅꯦ ꯃꯨꯟ ꯃꯨꯟꯅ ꯌꯦꯡꯅꯔꯦ꯫ ꯉꯁꯥꯏꯒꯤ ꯃꯧꯄ꯭ꯋꯥ ꯅꯨꯄꯥꯁꯤꯗꯤ ꯏꯃꯥ ꯂꯥꯛꯑꯕꯅꯦꯅ ꯍꯔꯥꯎꯗꯅ, ꯃꯃꯥꯅꯦꯅ ꯀꯣꯟꯖꯟꯗꯅ, ꯑꯗꯒꯤꯗꯤ ꯆꯥꯛꯇꯣ ꯆꯥꯔꯦ꯫ ꯆꯥꯕꯗꯨꯗ ꯍꯤꯡꯆꯥꯕꯤꯗꯤ ꯈꯗꯥꯡꯁꯦ ꯌꯥꯎꯗꯦꯌꯦ꯫ ꯑꯗꯩꯗ, "ꯏꯃꯥ, ꯆꯥꯛꯇꯣ ꯆꯥꯔꯒ ꯃꯈꯥꯗ ꯂꯣꯏ ꯇꯥꯔꯦ" ꯍꯥꯏꯔꯕ꯫ "ꯑꯁ, ꯈꯗꯦꯟꯗꯅꯦ ꯆꯥꯛ ꯂꯥꯝꯃꯟꯈꯤꯗꯅ ꯃꯤꯒꯤ ꯀꯤꯍꯣꯝ ꯈꯣꯛꯄꯒꯤ ꯃꯀꯨꯗꯣ ꯈꯔ ꯁꯤꯛ ꯁꯤꯛꯇꯅ ꯆꯨꯞꯄꯨꯔꯦ꯫ ꯑꯗꯨ ꯂꯩꯁꯤ ꯂꯣꯏ ꯇꯠꯂꯦ, ꯑꯗꯨꯅꯅꯦ ꯆꯥꯛ ꯆꯥ ꯌꯥꯗ꯭ꯔꯦ ꯏꯃꯥ꯫ ꯆꯪꯉꯒꯦ, ꯑꯩ ꯍꯤꯞꯄꯨꯔꯒꯦ, ꯋꯥꯕꯅꯁꯨ ꯁꯤꯔꯦ, ꯀꯩꯊꯦꯜ ꯀꯥꯏꯕꯒꯤ ꯆꯦꯟꯕꯗ ꯍꯤꯞꯄꯨꯔꯒꯦ꯫" "ꯍꯣꯏ ꯏꯃꯥꯅ" ꯍꯥꯏꯔꯒ ꯃꯃꯥꯁꯤꯒ, ꯍꯤꯡꯆꯥꯕꯤꯁꯤꯅ ꯍꯥꯏ, "ꯏꯕꯨꯡꯉꯣꯝꯆꯥꯁꯤꯒꯅꯦ ꯑꯩꯒ ꯑꯃ ꯇꯨꯝꯃꯒꯦ, ꯅꯆꯤꯟ ꯅꯅꯥꯎ ꯑꯃ ꯇꯨꯝꯃꯣ" ꯍꯥꯏ꯫ ꯃꯆꯦꯁꯤꯅ ꯍꯥꯏ, "ꯏꯃꯥ, ꯅꯍꯥꯟꯈꯩꯗꯤ ꯄꯨꯂꯞ ꯇꯨꯝꯗꯥꯏꯅꯦ?" ꯍꯥꯏꯔꯕ꯫ "ꯍꯣ, ꯉꯁꯤꯗꯤꯅꯦ ꯋꯥꯔꯦ, ꯏꯁꯥꯁꯦ ꯂꯦꯡꯊꯣꯛ ꯂꯦꯡꯁꯤꯟ ꯂꯩꯔꯔꯣꯏ, ꯑꯗꯨꯅꯅꯦ, ꯅꯆꯤꯟ ꯅꯅꯥꯎ ꯑꯃ ꯇꯨꯝꯃꯣ, ꯏꯕꯨꯡꯉꯣꯝꯆꯥꯒ ꯑꯩꯒ ꯑꯃ ꯇꯨꯝꯃꯒꯦ" ꯑꯅ ꯍꯥꯏ꯫ "ꯍꯣꯏ ꯏꯃꯥ" ꯍꯥꯏꯔꯦ꯫ ꯑꯗꯨꯒꯗꯤ ꯆꯥꯛ ꯇꯣꯛꯑꯒ ꯂꯨꯈꯥꯛ ꯆꯥꯛꯈꯨꯝ ꯀꯩꯅꯣꯗꯨ ꯁꯦꯡꯖꯟꯕ ꯂꯣꯏꯔꯒ ꯃꯧꯄ꯭ꯋꯥ ꯅꯨꯄꯥꯗꯨꯒ ꯍꯤꯡꯆꯥꯕꯤꯗꯨꯒ ꯑꯃ ꯇꯨꯝꯈ꯭ꯔꯦ꯫ ꯁꯅꯥ ꯇꯦꯝꯕꯤꯒ ꯂꯨꯄꯥ ꯇꯦꯝꯕꯤꯒ ꯑꯃ ꯇꯨꯝꯃꯦ꯫ ꯑꯗꯒꯤꯗꯤ ꯑꯍꯤꯡ ꯑꯣꯏꯁꯜꯂꯛꯄꯁꯤꯗ ꯄꯦꯗ꯭ꯔꯦꯛ ꯄꯦꯗ꯭ꯔꯦꯛ ꯀꯗ꯭ꯔꯧ ꯀꯗ꯭ꯔꯧ ꯁꯨꯝ ꯆꯥꯔꯛꯑꯕ꯫ ꯃꯥꯗꯤ ꯑꯉꯥꯡ ꯑꯅꯤꯗꯣ ꯇꯨꯝꯃꯝꯃꯅꯦꯅ꯫ ꯁꯣꯝꯗꯗꯤ ꯇꯨꯝ ꯌꯥꯗ꯭ꯔꯦ ꯃꯆꯤꯟ ꯃꯅꯥꯎꯗꯣ꯫ "ꯍꯤꯡꯆꯥꯕꯤꯅꯤ ꯀꯃꯥꯏꯅ ꯇꯧꯅꯤ? ꯂꯨꯄꯥ ꯇꯦꯝꯕꯤ ꯏꯆꯦ ꯀꯃꯥꯏꯅ ꯇꯧꯅꯤ?" ꯑꯅ ꯉꯥꯡꯅꯗꯅ ꯂꯣꯟ ꯂꯣꯟꯅ ꯃꯅꯥꯀꯣꯡꯁꯤꯗ ꯇꯨꯃꯤꯟ ꯇꯨꯃꯤꯟ ꯉꯥꯡꯅꯗꯅ꯫ ꯑꯗꯒꯤꯗꯤ ꯀꯗ꯭ꯔꯧ ꯀꯗ꯭ꯔꯧ ꯍꯥꯏꯔꯛꯄꯗꯨꯗꯅꯦ, ꯁꯅꯥ ꯇꯦꯝꯕꯤꯁꯤꯅ ꯂꯨꯄꯥ ꯇꯦꯝꯕꯤꯁꯤꯗ ꯍꯥꯏꯔꯦ, "ꯏꯃꯥ, ꯀꯩꯅꯣ ꯈꯤꯇ ꯆꯥꯒꯦ ꯍꯥꯏꯌꯨꯅ" ꯍꯥꯏꯔꯕ꯫ ꯑꯗ ꯂꯨꯄꯥ ꯇꯦꯝꯕꯤꯁꯤꯅ, "ꯏꯃꯥ, ꯏꯃꯥ ꯆꯥꯏꯗꯨ ꯀꯩꯅꯣ?" ꯍꯥꯏ꯫ "ꯑꯣ, ꯈꯗꯦꯟꯗꯒꯤ ꯊꯝꯕꯧ ꯃꯇꯦꯛ ꯑꯃ ꯈꯨꯜꯂꯛꯑꯦ, ꯑꯗꯨ ꯆꯥꯔꯤꯅꯦ, ꯆꯥꯛ ꯂꯥꯝꯗꯅ ꯉꯁꯥꯏꯗꯨ ꯆꯥꯛ ꯆꯥꯗꯕꯗꯨꯗ꯫ ꯑꯗꯣ ꯏꯃꯥ, ꯑꯩ ꯃꯇꯦꯛ ꯑꯝꯇ ꯆꯥꯒꯦ" ꯍꯥꯏ꯫ "ꯏꯃꯥ ꯏꯕꯦꯝꯃ, ꯆꯤꯜ ꯂꯦꯡꯕ ꯌꯥꯗꯦꯍꯦ" ꯍꯥꯏꯔꯒ ꯈꯨꯅꯥꯎꯕꯤꯗꯨꯃ ꯄꯦꯛ ꯊꯦꯛꯑꯒꯅꯦ, "ꯁꯦ, ꯁꯦ, ꯊꯝꯕꯧ ꯃꯆꯦꯠ ꯑꯃ ꯁꯦ" ꯍꯥꯏ꯫ "ꯏꯆꯦ, ꯁꯤꯗꯤ ꯏꯕꯨꯡꯉꯣꯝꯆꯥꯒꯤ ꯈꯨꯅꯥꯎꯕꯤꯅꯤ" ꯍꯥꯏꯔꯕ꯫ "ꯑꯁ, ꯑꯗꯨꯗꯤ ꯀꯃꯥꯏꯅ ꯇꯧꯅꯤ ꯏꯕꯥꯅꯤ?" ꯍꯥꯏ꯫ ꯁꯅꯥ ꯇꯦꯝꯕꯤꯁꯤꯅ ꯍꯥꯏꯔꯦ, "ꯂꯨꯄꯥ ꯇꯦꯝꯕꯤ, ꯅꯪ ꯊꯤ ꯐꯥꯏꯅꯤꯡꯉꯦ ꯍꯥꯏꯔꯣ" ꯍꯥꯏ꯫ "ꯏꯃꯥ, ꯑꯩ ꯊꯤ ꯐꯥꯏꯅꯤꯡꯉꯦ꯫" "ꯍꯣ, ꯑꯗꯨꯗꯤ ꯏꯕꯦꯝꯃ ꯐꯃꯥꯡꯗ ꯍꯦꯛ ꯐꯥꯏꯗꯣ꯫ ꯏꯃꯥ ꯍꯌꯦꯡ ꯉꯟꯇꯥ ꯁꯦꯡꯗꯣꯛꯀꯦ꯫" "ꯏꯃꯥ, ꯍꯩꯅꯗꯤꯌꯦ꯫" "ꯑꯁ, ꯐꯥꯏꯗ ꯐꯥꯏꯌꯨ, ꯏꯃꯥ ꯍꯌꯦꯡ ꯁꯦꯡꯗꯣꯛꯀꯦ ꯌꯥꯅꯤ꯫" "ꯏꯃꯥ, ꯃꯅꯝ ꯅꯝꯊꯤꯔꯛꯀꯅꯤꯌꯦ" ꯍꯥꯏꯔꯕ꯫ "ꯌꯥꯅꯤ, ꯃꯤ ꯐꯥꯏꯗ ꯐꯥꯏꯌꯣ ꯃꯤ ꯑꯗꯩꯗꯨꯗ꯫" "ꯏꯃꯥ, ꯑꯩ ꯃꯄꯥꯟꯗ ꯐꯥꯏꯒꯦ꯫ ꯏꯃꯥꯅ ꯊꯥꯖꯗ꯭ꯔꯒꯅꯦ, ꯑꯩ ꯈ꯭ꯋꯥꯡꯁꯤꯗꯅꯦ ꯊꯧꯔꯤ ꯊꯨꯑꯣꯕ, ꯑꯗꯨꯒ ꯑꯩ ꯃꯄꯥꯟꯗ ꯄꯦꯟꯅ ꯐꯥꯏꯗꯣꯛꯑꯒ ꯊꯨꯅ ꯆꯪꯉꯛꯀꯦꯕ" ꯍꯥꯏꯔꯦ꯫ "ꯂꯥꯛꯑꯣ, ꯂꯥꯛꯑꯣ, ꯑꯗꯨꯗꯤ ꯅꯈ꯭ꯋꯥꯡꯗ ꯊꯧꯔꯤ ꯄꯨꯟꯒꯦ" ꯍꯥꯏꯔꯦ꯫ ꯃꯥꯏ ꯃꯈ꯭ꯋꯥꯡꯗ ꯊꯧꯔꯤ ꯄꯨꯜꯂꯦ꯫ ꯑꯗꯒꯤ ꯃꯃꯩ ꯑꯃꯅ ꯍꯤꯡꯆꯥꯕꯤꯁꯤꯅ ꯄꯥꯏꯍꯧꯔꯦ꯫ ꯑꯗ ꯃꯥꯅ ꯊꯣꯛꯑꯒ ꯁꯪꯒꯗꯧꯗꯨꯁꯨ ꯉꯁꯥꯏ ꯃꯨꯛꯄꯥꯗꯣ ꯆꯥ ꯍꯧꯔꯨꯔꯕꯅꯤꯅ, ꯃꯁꯤ ꯍꯥꯟꯅ ꯆꯥ ꯂꯣꯏꯁꯤꯟꯈꯤꯒꯦ, ꯑꯗꯨꯒ ꯃꯊꯪ ꯃꯊꯪ ꯆꯥꯒꯦꯅ ꯈꯟꯗꯅ ꯃꯥꯗꯤ ꯃꯨꯛꯄꯥꯁꯦ ꯁꯨꯝ ꯆꯥ ꯆꯥꯅ, "ꯆꯣ, ꯆꯣ, ꯆꯣ, ꯐꯥꯏꯔꯣ, ꯊꯨꯅ ꯆꯪꯉꯛꯎ, ꯀꯨꯏꯕꯗꯤ ꯌꯥꯗꯦ" ꯍꯥꯏꯔꯒ ꯃꯆꯤꯟ ꯃꯅꯥꯎꯁꯦ ꯊꯣꯛꯂꯛꯑꯦ꯫ ꯑꯗꯒꯤꯅꯦ ꯊꯣꯏꯕꯤ, ꯃꯈ꯭ꯋꯥꯡꯁꯤꯗ ꯊꯧꯔꯤ ꯄꯨꯜꯂꯛꯑꯦ꯫ ꯃꯃꯥ ꯁꯥꯕꯤꯁꯤꯅ ꯊꯧꯔꯤ ꯃꯆꯤꯜ ꯑꯃ ꯄꯥꯏꯍꯧꯔꯦ꯫ ꯃꯧꯕꯥꯅꯤꯗ ꯈ꯭ꯋꯥꯡꯗ ꯊꯧꯔꯤ ꯃꯆꯤꯜ ꯑꯃ ꯄꯨꯜꯂꯛꯑꯦ꯫ ꯑꯗꯨꯒ ꯊꯣꯛꯂꯛꯑꯦ꯫ ꯊꯣꯛꯂꯛꯑꯒ ꯃꯕꯥꯅꯤ ꯃꯆꯦꯁꯤꯅ, "ꯑꯩꯈꯣꯏ ꯁꯨꯝꯕꯟꯗꯨꯕꯨ ꯀꯗꯥꯏ ꯆꯠꯈ꯭ꯔꯒꯦꯅꯦ ꯂꯨꯄꯥꯇꯦꯟꯕꯤ? ꯏꯆꯦ, ꯁꯪꯒꯣꯏꯗ ꯌꯦꯡꯉꯨ, ꯁꯪꯒꯣꯏꯗ ꯌꯦꯡꯉꯨ" ꯍꯥꯏꯔꯦ꯫ ꯑꯗꯒꯤ ꯃꯆꯦꯁꯤꯅ ꯁꯪꯒꯣꯏꯗꯒꯤ ꯀꯣꯗꯣꯡ ꯀꯣꯗꯣꯡ ꯏꯟꯊꯣꯔꯛꯑꯒ ꯀꯩꯅꯣꯁꯤꯗ ꯄꯨꯟꯕ ꯂꯥꯛꯅꯔꯦ꯫ ꯂꯥꯛꯅꯔꯒ ꯉꯁꯥꯏꯒꯤ ꯑꯉꯥꯡꯁꯦ ꯆꯥꯕ ꯇꯪꯈꯥꯏ ꯆꯟꯁꯤꯜꯂꯛꯑꯦ ꯃꯃꯥꯁꯤꯅ꯫ ꯂꯣꯏꯔꯛꯇꯧꯒꯤ ꯇꯧꯕꯁꯤꯗ, "ꯁꯅꯥꯇꯦꯟꯕꯤ, ꯂꯨꯄꯥꯇꯦꯟꯕꯤ, ꯅꯣꯏꯕꯨ ꯂꯣꯏꯔꯕ꯭ꯔꯥꯅꯦ?" "ꯂꯣꯏꯗ꯭ꯔꯤ ꯏꯃꯥ" ꯍꯥꯏꯔꯕ꯫ "ꯑꯣ, ꯂꯣꯏꯁꯜꯂꯣ, ꯂꯣꯏꯁꯜꯂꯣ" ꯍꯥꯏꯔꯒ ꯁꯣꯝꯗ ꯃꯧꯄ꯭ꯋꯥꯁꯦ ꯑꯗꯨꯝ ꯀꯗ꯭ꯔꯧ ꯀꯗ꯭ꯔꯧ ꯆꯥꯔꯤ ꯃꯥꯗꯤ ꯍꯥꯎꯅ꯫ ꯑꯗꯒꯤ ꯑꯃꯨꯛ ꯁꯣꯝꯗ ꯊꯧꯔꯤꯁꯦ, ꯃꯅꯥꯎꯄꯤꯗꯩ ꯊꯧꯔꯤꯁꯦ ꯑꯃꯨꯛ ꯊꯣꯛꯑꯒ ꯁꯨꯝꯕꯟꯁꯤꯗ ꯑꯃꯨꯛ ꯄꯨꯟꯕ ꯂꯥꯛꯅꯔꯤ꯫ ꯑꯗꯒꯤꯗꯤ, "ꯅꯣꯏꯕꯨ ꯂꯣꯏꯔꯕ꯭ꯔꯥꯅꯦ? ꯁꯅꯥꯇꯦꯟꯕꯤ, ꯂꯨꯄꯥꯇꯦꯟꯕꯤ?" "ꯂꯣꯏꯗꯣꯔꯦ ꯏꯃꯥ, ꯂꯣꯏꯗꯣꯔꯦ" ꯍꯥꯏ꯫ "ꯍꯣ, ꯂꯣꯏꯁꯜꯂꯣ, ꯂꯣꯏꯁꯜꯂꯣ" ꯍꯥꯏꯔꯕ꯫ ꯑꯗꯒꯤꯗꯤ ꯃꯕꯥꯅꯤꯁꯦ ꯄꯨꯟꯕ ꯍꯦꯛ ꯂꯣꯏꯕꯒ ꯆꯦꯜꯂꯛꯑꯒꯅꯦ, ꯆꯦꯜꯂꯛꯄꯁꯤꯗ "ꯂꯩꯀꯥꯏ ꯂꯩꯀꯥꯏ ꯊꯣꯡ ꯍꯥꯡꯉꯣ, ꯂꯩꯀꯥꯏ ꯂꯩꯀꯥꯏ ꯊꯣꯡ ꯍꯥꯡꯉꯣ, ꯍꯣ, ꯀꯅꯥ ꯀꯅꯥ ꯂꯩꯒꯦ, ꯂꯩꯀꯥꯏ ꯂꯩꯀꯥꯏ ꯊꯣꯡ ꯍꯥꯡꯉꯣ, ꯑꯩꯈꯣꯏ ꯏꯆꯤꯜ ꯏꯅꯥꯎꯕꯨ ꯑꯝꯇ ꯀꯟꯕꯤꯌꯣ"꯫ ꯑꯗꯒꯤꯗꯤ ꯀꯅꯥꯝꯇ ꯇꯥꯗ꯭ꯔꯦ꯫ ꯉꯁꯥꯏꯒꯤ ꯑꯍꯤꯡ ꯑꯣꯏꯁꯜꯂꯛꯑꯕꯅꯤꯅꯕ ꯀꯅꯥꯝꯇ ꯇꯥꯗꯕꯁꯤꯗ ꯉꯁꯥꯏꯒꯤ ꯍꯤꯡꯆꯥꯕꯤ ꯍꯅꯨꯕꯤ, ꯊꯥꯏꯅ ꯂꯩꯔꯝꯕ, ꯑꯩꯈꯣꯏ ꯄꯥꯏꯕ ꯈꯣꯠꯄ ꯉꯝꯗ꯭ꯔꯕ ꯍꯤꯡꯆꯥꯕꯤ ꯍꯅꯨꯕꯤ ꯑꯃ ꯂꯩꯔꯝꯃꯦꯕ꯫ ꯃꯥ ꯈꯛ ꯇꯥꯏꯌꯦꯕ꯫ ꯑꯗ ꯃꯥꯅꯅꯦ, "ꯑꯁ, ꯑꯩꯁꯦ ꯃꯇꯝ ꯀꯨꯏꯅ ꯃꯤꯁꯦ ꯆꯥꯔꯛꯇ꯭ꯔꯕꯅꯤ, ꯉꯁꯤꯗꯤ ꯆꯥꯎꯑꯣꯅ ꯇꯝꯃꯦꯗꯅ" ꯑꯅ ꯍꯥꯏꯔ ꯃꯥꯅ ꯂꯥꯇꯦꯜ ꯃꯆꯥ ꯑꯃ ꯄꯥꯏꯔꯒ ꯊꯣꯛꯂꯛꯑꯒ, ꯃꯇꯝꯗꯨꯗꯗꯤ ꯌꯨꯝꯁꯦ ꯇꯥꯝ ꯇꯥꯝꯅ ꯂꯩꯅꯔꯝꯃꯦꯕ, ꯍꯧꯖꯤꯛꯇꯤ ꯀ꯭ꯔꯤꯛ ꯀ꯭ꯔꯤꯛ ꯏꯟꯅꯔꯦꯗꯅ꯫ ꯑꯗꯩꯗ ꯃꯥꯅ ꯂꯥꯇꯦꯜ ꯑꯃ ꯄꯥꯏꯔꯒ ꯃꯩꯉꯥꯜ ꯑꯃ ꯎꯔꯗꯤ ꯆꯦꯟꯁꯤꯜꯂꯛꯀꯅꯤꯒꯤ ꯋꯥꯈꯜꯗ ꯃꯥꯁꯦ ꯂꯥꯇꯦꯜ ꯑꯃ ꯄꯥꯏꯔꯒ ꯊꯣꯡꯁꯦ ꯍꯥꯡꯇꯣꯔꯛꯄ꯫ ꯑꯗ ꯉꯁꯥꯏ ꯁꯅꯥꯇꯦꯟꯕꯤꯒ ꯂꯨꯄꯥꯇꯦꯟꯕꯤꯒꯁꯤꯅ ꯎꯔꯦꯕ꯫ "ꯂꯨꯄꯥꯇꯦꯟꯕꯤ, ꯑꯥꯗ ꯊꯣꯡ ꯍꯥꯡꯉꯛꯑꯦꯍꯦ, ꯃꯩꯉꯥꯜ ꯑꯃ ꯐꯥꯎꯋꯦ, ꯁꯤꯗ ꯆꯦꯟꯁꯤꯜꯂꯁꯤ" ꯍꯥꯏꯔꯒ ꯃꯆꯤꯟ ꯃꯅꯥꯎꯁꯦ ꯀꯣꯗ꯭ꯔꯣꯡ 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 ꯆꯦꯜꯂꯛꯑꯦꯕ꯫ ꯁꯣꯝꯗ ꯆꯦꯜꯂꯛꯏꯀꯥꯟꯁꯤꯗꯅꯦ, "ꯍꯥꯡꯇꯣꯔꯛꯑꯦꯍꯦ, ꯑꯁꯤꯗ ꯆꯦꯟꯁꯤꯜꯂꯁꯤꯍꯦ" ꯍꯥꯏꯅꯔꯤꯉꯩꯁꯤꯗꯅꯦ, ꯉꯁꯥꯏꯒꯤ ꯃꯃꯥ ꯍꯤꯡꯆꯥꯕꯤꯁꯦ, ꯁꯤꯁꯤꯅ "ꯅꯣꯏꯕꯨ ꯂꯣꯏꯗ꯭ꯔꯤꯕ꯭ꯔꯥꯅꯦ?" ꯑꯅ ꯍꯪꯉꯛꯄ꯫ ꯑꯗꯒꯤ ꯃꯣꯏꯗꯤ ꯆꯦꯟꯈ꯭ꯔꯕꯅꯤꯅ ꯇꯥꯗ꯭ꯔꯦꯗꯅ꯫ ꯑꯗꯒꯤ "ꯍꯩꯁ, ꯀꯩꯅꯣ ꯈꯨꯝꯃꯛꯇꯦꯅ" ꯍꯥꯏꯔꯒ, "ꯅꯣꯏꯕꯨ ꯂꯣꯏꯗ꯭ꯔꯤꯔꯅꯦ?"ꯅ ꯍꯥꯏꯔꯒ ꯊꯧꯔꯤꯁꯦ ꯈꯪꯆꯤꯡ ꯆꯤꯡꯕꯗꯅꯦ, ꯉꯁꯥꯏ ꯁꯨꯝꯕꯟꯁꯦ ꯀꯣꯗ꯭ꯔꯣꯡ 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 ꯆꯦꯟꯁꯤꯜꯂꯛꯑꯦꯕ꯫ "ꯍꯩꯁ, ꯂꯥꯛꯆꯩꯗ!" ꯑꯅ ꯍꯥꯏꯔꯒ ꯃꯧꯄ꯭ꯋꯥ ꯅꯨꯄꯥꯁꯤꯁꯨ ꯆꯥꯕ ꯂꯣꯏꯔꯕꯅꯤꯅꯅꯦ, "ꯍꯩꯁ, ꯃꯣꯏꯁꯦ ꯆꯦꯟꯈ꯭ꯔꯦꯅ ꯂꯥꯛꯆꯩꯅ" ꯍꯥꯏꯔꯒꯅꯦ, ꯃꯄꯥꯟ ꯊꯣꯛꯂꯛꯄꯗꯗꯤ ꯃꯣꯕꯥꯅꯤꯅ ꯂꯥꯎꯔꯒ ꯆꯦꯟꯕ ꯃꯈꯣꯟꯁꯦ ꯇꯥꯔꯦꯕ꯫ "ꯍꯩꯁ, ꯆꯦꯟꯈ꯭ꯔꯦ" ꯍꯥꯏꯔꯒ ꯃꯥꯁꯦ ꯃꯌꯥꯁꯦ ꯑꯃꯅ ꯁꯔꯒꯗ ꯊꯥꯡꯀꯠꯈ꯭ꯔꯦ, ꯈꯗꯥꯡꯁꯤꯅ ꯄꯇꯥꯟꯁꯤꯗ ꯊꯝꯃꯦꯒ ꯀꯥꯈꯠꯂꯦꯒꯅꯦ ꯄꯥꯏꯔꯛꯑꯦꯕ꯫ ꯃꯆꯤꯟ ꯃꯅꯥꯎꯁꯦ ꯍꯦꯛꯇ ꯌꯣꯠꯂꯒꯦ, ꯄꯨꯝꯌꯣꯠ ꯌꯣꯠꯂꯒꯦ ꯁꯥꯏꯗꯕꯤꯗꯅ ꯇꯥꯟꯅꯔꯛꯑꯦꯕꯀꯣ꯫ ꯑꯗꯒꯤꯗꯤ ꯃꯣꯏꯅ ꯂꯩꯔꯛꯁꯤ ꯍꯦꯛ ꯍꯥꯏꯖꯤꯜꯂꯛꯄꯒ ꯍꯤꯡꯆꯥꯕꯤꯁꯤꯅ ꯀꯝꯃꯨꯅꯤꯇꯤ ꯍꯣꯜꯁꯤ ꯍꯦꯛ ꯌꯧꯕ, ꯑꯗꯒꯤ ꯃꯕꯥꯅꯤꯅ ꯗꯥꯔꯤ ꯃꯄꯥꯟꯁꯤ ꯍꯦꯛ ꯀꯥꯈꯠꯄꯒ ꯍꯤꯡꯆꯥꯕꯤꯁꯤꯅ ꯑꯩꯈꯣꯏꯒꯤ ꯍꯦꯛ ꯍꯥꯏꯖꯟꯕ ꯃꯆꯤꯟ ꯁꯨꯃꯥꯡ ꯃꯇꯣꯟꯁꯦ ꯑꯁꯤ ꯍꯦꯛ ꯌꯧꯕ, ꯑꯗꯒꯤ ꯍꯅꯨꯕꯤꯁꯤꯅ ꯊꯣꯡꯁꯦ ꯍꯥꯡꯇꯣꯔꯒ ꯃꯕꯥꯅꯤꯅ ꯃꯅꯨꯡꯗ ꯐꯠ ꯍꯦꯛ ꯆꯦꯟꯁꯤꯜꯂꯒ ꯍꯅꯨꯕꯤꯁꯤꯅ ꯊꯣꯡꯁꯦ ꯒꯝ ꯍꯦꯛ ꯊꯤꯡꯖꯤꯟꯕꯒ ꯃꯥꯅ ꯇꯥꯔꯤ ꯃꯄꯥꯟꯁꯦ ꯍꯦꯛ ꯌꯧꯕ꯫ ꯇꯥꯔꯤ ꯃꯄꯥꯟ ꯑꯗꯤ ꯃꯥꯡꯒꯣꯟꯒꯤ ꯃꯊꯛ ꯀꯥꯈꯠꯐꯝꯁꯦ꯫ ꯑꯗꯒꯤꯗꯤ ꯍꯤꯡꯆꯥꯕꯤꯅ, "ꯑꯁ, ꯂꯥꯛꯆꯩꯗ!" ꯍꯥꯏꯔꯒ, "ꯍꯦ ꯍꯅꯨꯕꯤ, ꯅꯪꯅ ꯐꯥꯖꯤꯜꯂꯤꯕ, ꯄꯨꯁꯜꯂꯤꯕ ꯑꯉꯥꯡ ꯑꯅꯤꯗꯣ ꯑꯩꯒꯤ ꯆꯤꯟꯖꯥꯛꯅꯤ, ꯊꯥꯗꯣꯔꯛꯎ" ꯍꯥꯏꯌꯦꯕꯀꯣ꯫ ꯑꯗꯒꯤ ꯉꯁꯥꯏꯒꯤ ꯍꯅꯨꯕꯤ ꯂꯥꯏꯑꯣꯏꯔꯕ ꯍꯤꯡꯆꯥꯕꯤꯁꯦ, ꯁꯤꯁꯤꯅ ꯍꯣꯏꯁꯨ ꯍꯥꯏꯗ꯭ꯔꯦ, ꯃꯥꯏꯁꯨ ꯍꯥꯏꯗ꯭ꯔꯦ, ꯇꯨꯃꯤꯟ ꯂꯩꯔꯦ꯫ ꯑꯉꯥꯡ ꯑꯅꯤꯁꯦ ꯊꯛ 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 ꯅꯤꯛꯑꯒ ꯊꯣꯡ ꯃꯔꯨꯝꯁꯤꯗ ꯂꯩꯔꯦ꯫ ꯑꯗꯒꯤꯗꯤ ꯍꯤꯡꯆꯥꯕꯤꯁꯤꯅ, "ꯍꯅꯨꯕꯤ, ꯅꯪꯕꯨ ꯑꯉꯥꯡ ꯑꯅꯤꯗꯣ ꯊꯥꯗꯣꯔꯛꯑꯣ, ꯑꯩꯒꯤ ꯆꯤꯟꯖꯥꯛꯅꯦꯃꯤ" ꯍꯥꯏ, ꯊꯥꯗꯣꯛꯇ꯭ꯔꯦ꯫ ꯑꯗꯒꯤꯗꯤ, "ꯍꯅꯨꯕꯤ, ꯅꯪꯕꯨ ꯊꯥꯗꯣꯔꯛꯑꯣꯃꯤ, ꯍꯅꯨꯕꯤ, ꯅꯪꯕꯨ ꯊꯥꯗꯣꯔꯛꯑꯣꯃꯤ" ꯍꯥꯏꯕꯁꯦ ꯉꯁꯥꯏꯒꯤ ꯍꯤꯡꯆꯥꯕꯤ ꯍꯅꯨꯕꯤ ꯂꯥꯏꯑꯣꯏꯔꯕꯤꯁꯤꯗꯤ ꯉꯁꯥꯏꯒꯤ ꯇꯒꯠ ꯇꯒꯠ ꯇꯦꯛꯄ ꯑꯉꯥꯡ ꯑꯅꯤꯁꯦ ꯆꯥꯕ ꯐꯪꯉꯗꯣꯏꯅꯦꯅ ꯈꯟꯕꯗ ꯃꯥꯗꯤ ꯃꯇꯤꯟꯒ ꯑꯣꯔꯣ ꯑꯣꯔꯣ ꯇꯥꯔꯗꯅ ꯃꯄꯥꯟꯗ ꯃꯤꯅ ꯍꯤꯡꯆꯥꯕꯤ ꯑꯃꯗꯨꯅ ꯉꯥꯡꯉꯤꯒꯥꯁꯦ ꯇꯥꯗ꯭ꯔꯦꯕ꯫ ꯑꯗꯒꯤ ꯊꯣꯡꯗꯣ ꯍꯥꯡꯇꯣꯛꯃꯟꯗꯗꯅ ꯆꯠꯈ꯭ꯔꯦ ꯉꯁꯥꯏꯒꯤ ꯍꯤꯡꯆꯥꯕꯤꯁꯦ꯫ ꯑꯗꯒꯤꯗꯤ, "ꯁꯦ, ꯁꯦ, ꯁꯦ, ꯅꯣꯏ ꯅꯆꯤꯟ ꯅꯅꯥꯎꯅꯦ, ꯁꯤꯗ ꯇꯨꯝꯃꯣꯁꯦ, ꯆꯥꯛꯈꯨꯝꯒꯤ ꯊꯣꯡꯖꯤꯟꯄꯥꯟ ꯁ꯭ꯋꯥꯏꯁꯤꯗ ꯇꯨꯝꯃꯣ, ꯃꯆꯤꯟ ꯁ꯭ꯋꯥꯏꯗ ꯇꯨꯝꯃꯗꯤꯅꯦ ꯅꯣꯏ ꯀꯤꯔꯅꯤ, ꯆꯥꯛꯈꯨꯝꯒꯤ ꯊꯣꯡꯖꯤꯟꯄꯥꯟꯁꯤꯗ ꯇꯨꯝꯃꯣꯀꯣꯅ" ꯇꯨꯝꯍꯜꯂꯕ꯫ ꯑꯗꯒꯤꯗꯤ ꯉꯁꯥꯏ ꯍꯤꯡꯆꯥꯕꯤꯁꯦ ꯃꯣꯏ ꯇꯨꯝꯈꯤꯕ ꯉꯥꯏꯔꯦꯕ, ꯑꯉꯥꯡ ꯑꯅꯤꯁꯦ ꯇꯨꯝꯈꯤꯕ ꯉꯥꯏꯔꯦꯕ꯫ "ꯑꯉꯥꯡꯆꯥ ꯇꯨꯝꯃꯕ꯭ꯔꯣ?" "ꯇꯨꯝꯗ꯭ꯔꯤ" ꯍꯥꯏꯔꯕ꯫ ꯑꯗꯒꯤꯗꯤ ꯉꯥꯏꯍꯥꯛ ꯂꯩꯔꯒ ꯑꯃꯨꯛ ꯑꯉꯥꯡ ꯑꯅꯤꯗꯨꯗꯤ ꯇꯨꯝꯕꯒ ꯌꯥꯄꯣꯟꯇ꯭ꯔꯦꯕ, ꯀꯤꯕꯅ ꯅꯤꯛꯈꯤꯗꯅ꯫ ꯉꯥꯏꯍꯥꯛ ꯂꯩꯔꯒ ꯑꯃꯨꯛ, "ꯑꯉꯥꯡꯁꯥ, ꯅꯣꯏ ꯇꯨꯝꯃꯕ꯭ꯔꯣ?" "ꯇꯨꯝꯗ꯭ꯔꯤ" ꯍꯥꯏꯔꯕ꯫ ꯍꯧꯖꯤꯛꯇꯤ ꯃꯩꯁꯦ ꯏꯂꯦꯛꯇ꯭ꯔꯤꯛ ꯀꯔꯤ ꯀꯔꯥꯡ ꯄꯨꯁꯜꯂꯕꯅꯤꯅ ꯄꯨꯡꯉꯥꯟ ꯉꯥꯜꯂꯦꯗꯅ꯫ ꯃꯇꯝꯗꯨꯗꯗꯤ ꯕꯨꯗꯣꯟ ꯊꯥꯟꯕꯅꯤꯅꯅꯦ, ꯑꯩꯈꯣꯏꯒꯤ ꯃꯥꯒꯁꯦ ꯌꯥꯝ ꯏꯜꯂꯦꯕ, ꯃꯣꯟ ꯐꯩꯖꯨꯞꯀꯥꯁꯦ꯫ ꯑꯗ ꯃꯣꯟꯗꯒꯤ ꯃꯥ ꯃꯆꯥ ꯄꯤꯛꯇ꯭ꯔꯨ ꯑꯃ ꯊꯣꯛꯂꯛꯑꯒꯅꯦ, ꯃꯕꯥꯅꯤꯒꯤ ꯅꯥꯀꯣꯡꯁꯤꯗ ꯍꯥꯏꯔꯕ, "ꯅꯣꯏꯅꯤꯅ ꯂꯩꯔꯤꯕ ꯌꯨꯝꯁꯤꯒꯤ ꯅꯨꯄꯤꯁꯦ ꯍꯤꯡꯆꯥꯕꯤꯅꯤ, ꯑꯗꯨꯅ ꯅꯣꯏ ꯇꯨꯝꯈꯤꯕ ꯉꯥꯏꯔꯤꯅꯤ, ꯅꯣꯏꯅ ꯑꯣꯔꯣꯔꯣꯟ ꯇꯨꯝꯊꯕꯒ ꯃꯥ ꯆꯥꯗꯧꯒꯤ ꯉꯥꯏ ꯂꯩꯔꯕꯅꯤ, ꯅꯕꯥꯅꯤ ꯃꯅꯤꯡꯗꯣꯡꯁꯦ ꯍꯥꯡꯇꯣꯛꯑꯒ ꯆꯦꯟꯈ꯭ꯔꯣꯅ" ꯉꯁꯥꯏ ꯃꯥ ꯃꯆꯥꯁꯤꯅ ꯃꯅꯥꯀꯣꯡꯁꯤꯗ ꯍꯥꯏꯔꯛꯑꯦꯕ꯫ ꯑꯗꯒꯤꯗꯤ ꯃꯕꯥꯅꯤꯁꯦ ꯑꯃꯨꯛꯀ ꯍꯦꯟꯅ ꯀꯤꯖꯔꯦ꯫ ꯑꯗꯨꯒ ꯃꯅꯤꯡ ꯊꯣꯡꯒꯤ ꯊꯣꯡꯁꯦ ꯇꯞꯅ ꯍꯥꯡꯇꯣꯛꯑꯒꯅꯦ, ꯃꯕꯥꯅꯤꯁꯦ ꯑꯃꯨꯛ ꯆꯦꯜꯂꯛꯑꯦꯅꯦ꯫ "ꯂꯩꯀꯥꯏ ꯂꯩꯀꯥꯏ ꯊꯣꯡ ꯍꯥꯡꯉꯣ, ꯂꯩꯀꯥꯏ ꯂꯩꯀꯥꯏ ꯊꯣꯡ ꯍꯥꯡꯉꯣꯅ" ꯑꯃꯨꯛ ꯃꯕꯥꯅꯤꯁꯦ ꯆꯦꯜꯂꯛꯑꯦ꯫ ꯆꯦꯜꯂꯛꯄꯗ ꯁꯣꯝꯗꯗꯤ ꯍꯅꯨꯕꯤ ꯂꯥꯏꯑꯣꯏꯔꯕꯤ ꯍꯤꯡꯆꯥꯕꯤꯁꯤꯅ ꯑꯃꯨꯛ, "ꯑꯉꯥꯡꯁꯥ, ꯅꯣꯏꯕꯨ ꯇꯨꯝꯃꯔꯣ?" "ꯇꯨꯝꯗ꯭ꯔꯤꯅ" ꯉꯁꯥꯏ ꯃꯥꯁꯤꯅ ꯑꯃꯨꯛ ꯈꯨꯝꯕꯤꯍꯧꯔꯦꯕ꯫ ꯑꯗꯩ, "ꯇꯨꯝꯗꯦꯗ, ꯑꯉꯥꯡ ꯑꯅꯤꯁꯦ ꯁꯨꯛꯇꯨꯝ ꯍꯦꯛ ꯇꯨꯝꯗꯦꯗ" ꯑꯅ, "ꯇꯨꯝꯃꯣ, ꯇꯨꯝꯃꯣ, ꯊꯦꯡꯉꯦꯅꯦ, ꯅꯣꯡꯉꯥꯜꯂꯅꯤ, ꯉꯥꯏꯍꯥꯛ ꯂꯩꯔꯗꯤ ꯉꯥꯏꯍꯥꯛ ꯇꯨꯝꯍꯧꯔꯣꯅꯦ, ꯁꯨꯛꯇꯨꯝ ꯍꯦꯛ ꯇꯨꯝꯗꯦ, ꯀꯔꯤ ꯑꯉꯥꯡ ꯑꯅꯤꯅꯣ?" ꯑꯅ ꯍꯥꯏꯌꯦꯕ꯫ ꯑꯗꯒꯤꯗꯤ ꯑꯃꯨꯛ ꯉꯥꯏꯍꯥꯛ ꯂꯩꯔꯒ ꯑꯃꯨꯛ, "ꯑꯉꯥꯡꯁꯥ, ꯅꯣꯏ ꯇꯨꯝꯃꯔꯣ?" "ꯇꯨꯝꯗ꯭ꯔꯤꯅ" ꯑꯃꯨꯛ ꯈꯨꯝꯃꯕ ꯉꯁꯥꯏ ꯃꯥ ꯃꯆꯥꯁꯤꯅ꯫ ꯑꯗꯒꯤ ꯃꯥꯗꯤ ꯆꯥꯅꯤꯡꯕꯅ ꯃꯇꯤꯟꯁꯦ ꯑꯣꯔꯣ ꯑꯣꯔꯣ ꯇꯥꯔꯕ꯫ ꯉꯥꯏꯍꯥꯛ ꯂꯩꯔꯒ ꯑꯃꯨꯛ, "ꯑꯉꯥꯡꯁꯥ, ꯅꯣꯏꯕꯨ ꯇꯨꯝꯃꯕ꯭ꯔꯣ?" "ꯇꯨꯝꯗ꯭ꯔꯤ" ꯍꯥꯏ꯫ "ꯑꯁ, ꯀꯔꯤ ꯑꯉꯥꯡꯁꯤꯡꯅꯣ ꯃꯁꯤꯗꯤ? ꯑꯝꯇꯕꯨ ꯌꯦꯡꯒꯦ꯫ ꯍꯧꯖꯤꯛꯐꯥꯎꯕ ꯇꯨꯝꯗꯦ, ꯇꯨꯝꯒꯦꯔꯥ ꯇꯨꯝꯃꯣꯏꯔꯥ ꯍꯦꯛꯇ ꯃꯦꯠꯈꯥꯏꯔ ꯆꯥꯔꯒꯦꯅ" ꯃꯥꯁꯦ ꯆꯪꯁꯤꯜꯂꯛꯑꯦꯕ꯫ ꯆꯪꯁꯤꯜꯂꯛꯑꯒ, "ꯍꯩꯁ, ꯑꯉꯥꯡꯁꯤꯡꯗꯨꯗꯤ ꯂꯩꯔꯝꯗꯦꯅꯦ, ꯀꯩꯅꯣꯅꯦ? ꯃꯁꯤ ꯀꯧ ꯌꯦꯡꯒꯦ, ꯍꯪ ꯌꯦꯡꯒꯦ꯫ ꯑꯉꯥꯡꯁꯥ, ꯅꯣꯏꯕꯨ ꯇꯨꯝꯃꯔꯣꯅ" ꯐꯃꯥꯡꯁꯤꯗ ꯍꯪꯕꯗ, "ꯇꯨꯝꯗ꯭ꯔꯤꯅ" ꯃꯣꯟ ꯃꯈꯥꯗꯩ ꯃꯥ ꯄꯤꯛꯇ꯭ꯔꯨꯗꯣ ꯑꯗꯨꯅ ꯈꯨꯝꯃꯛꯑꯦ꯫ "ꯑꯁ, ꯅꯪ ꯑꯣꯏꯔꯦ" ꯑꯅ ꯍꯥꯏꯔꯒ ꯈꯨꯕꯤꯒ ꯈꯨꯗꯣꯝꯕꯤꯒꯁꯦ ꯆꯞ ꯆꯞ ꯈꯥꯏꯔꯒ ꯃꯌꯥꯗ ꯀꯣꯛ ꯀꯣꯛꯁꯜꯂꯦ꯫ "ꯅꯪ ꯑꯣꯏꯔꯦ ꯉꯁꯥꯏꯗꯩ ꯈꯨꯝꯃꯤꯁꯦ, ꯑꯉꯥꯡ ꯑꯅꯤꯗꯨꯅ ꯀꯔꯣꯝꯗ ꯆꯦꯟꯈ꯭ꯔꯖꯥꯠꯅꯣꯅꯦꯅ" ꯊꯣꯡ ꯍꯥꯡꯇꯣꯔꯛꯄꯗꯗꯤ ꯑꯃꯝ ꯑꯉꯥꯟ ꯁꯤꯟꯅꯕꯒꯤ ꯅꯣꯡ ꯉꯥꯜꯂꯤ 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 ꯇꯧꯔꯛꯄꯗꯣ, ꯑꯗꯨ ꯇꯧꯔꯛꯑꯦ꯫ ꯑꯗꯒꯤ ꯁꯣꯝꯗ ꯃꯆꯤꯟ ꯃꯅꯥꯎꯁꯤꯁꯨ ꯆꯦꯟ ꯆꯦꯟꯅ ꯅꯣꯡ ꯑꯗꯨꯝ ꯉꯥꯜꯂꯛꯑꯦ꯫ ꯑꯗꯩ ꯍꯅꯨꯕꯤꯁꯤꯅ, "ꯂꯥꯛꯆꯩꯗ, ꯏꯈꯨꯠꯇ ꯆꯜꯂꯕ ꯃꯅꯤꯕꯨ ꯍꯦꯛ ꯆꯥꯍꯧꯗꯅ ꯇꯣꯛꯏꯗ"ꯅ ꯆꯥꯍꯧꯗ꯭ꯔꯦ ꯍꯅꯨꯕꯤꯁꯤꯅ꯫ ꯑꯗꯒꯤꯗꯤꯅꯦ, ꯃꯆꯤꯟ ꯃꯅꯥꯎꯁꯦ ꯑꯃꯨꯛ ꯍꯟꯖꯜꯂꯛꯑꯒ ꯃꯣꯏ ꯌꯨꯝꯁꯤꯗ ꯂꯩꯔꯦ꯫ ꯂꯩꯕꯁꯤꯗꯅꯦ, "ꯏꯆꯦ, ꯉꯁꯤꯗꯤ ꯊꯣꯡ ꯁꯨꯡꯍꯥꯡ ꯍꯥꯡꯒꯨꯝꯁꯤ ꯅꯣꯡꯉꯥꯟꯗ꯭ꯔꯤꯐꯥꯎ, ꯍꯌꯦꯡ ꯅꯣꯡꯉꯥꯟꯗ꯭ꯔꯤꯐꯥꯎ꯫ ꯉꯔꯥꯡ ꯏꯕꯨꯡꯉꯣ ꯃꯆꯥ ꯆꯥꯈꯤꯕꯗꯣ ꯀꯌꯥꯝ ꯅꯨꯡꯉꯥꯏꯇꯦ꯫ ꯑꯩꯈꯣꯏ ꯑꯍꯨꯝ ꯂꯩꯖꯔꯝꯕꯗꯣ ꯏꯕꯨꯡꯉꯣ ꯃꯆꯥꯗꯣ ꯆꯥꯊꯣꯛꯈ꯭ꯔꯦ꯫ ꯑꯩꯈꯣꯏꯅꯤ ꯈꯛꯇ ꯉꯥꯏꯔꯦ꯫ ꯑꯗꯣ ꯉꯁꯤꯗꯤꯅꯦ, ꯍꯌꯦꯡ ꯅꯣꯡꯉꯥꯟꯗ꯭ꯔꯤꯐꯥꯎꯅꯦ, ꯆꯥꯛ ꯂꯥꯝꯃꯁꯨ ꯀꯩꯁꯨ ꯏꯁꯤꯡ ꯊꯛꯑꯒ ꯂꯦꯜꯂꯁꯤ, ꯊꯣꯡ ꯁꯨꯡꯍꯥꯡ ꯍꯥꯡꯉꯒꯨꯝꯁꯤꯀꯣꯅ ꯍꯥꯏꯔꯕ꯫ "ꯍꯣꯏ, ꯂꯨꯄꯥ ꯇꯦꯝꯕꯤ" ꯍꯥꯏꯔꯒ ꯃꯆꯤꯟ ꯃꯅꯥꯎꯁꯦ ꯊꯛ ꯊꯛ ꯅꯤꯛꯑꯒ ꯐꯃꯨꯡꯁꯤꯗ ꯂꯩꯔꯦ, ꯍꯤꯞꯄꯒ꯫ ꯑꯗꯒꯤꯗꯤ ꯃꯃꯥꯁꯦ ꯅꯍꯥꯟꯈꯩ ꯈꯗꯦꯡ ꯀꯨꯝꯕ ꯇꯥꯏꯃꯤꯡꯗꯣ, ꯑꯗꯩꯗꯨꯗ ꯀꯨꯝꯃꯛꯑꯦ꯫ ꯀꯨꯝꯃꯛꯑꯒ ꯃꯃꯥꯁꯤꯅ ꯏꯁꯩꯗꯣ ꯁꯛꯑꯦ, "ꯁꯅꯥ ꯇꯦꯝꯕꯤ ꯏꯕꯦꯝꯃ, ꯂꯨꯄꯥ ꯇꯦꯝꯕꯤ ꯏꯕꯦꯝꯃ, ꯏꯃꯥ ꯂꯥꯛꯑꯦ ꯊꯣꯡ ꯍꯥꯡꯉꯣ" ꯍꯥꯏꯕ꯫ ꯑꯗ ꯉꯁꯥꯏꯒꯤ ꯁꯅꯥ ꯇꯦꯝꯕꯤꯁꯤꯅ ꯍꯥꯏ, "ꯍꯣ, ꯏꯃꯥ ꯃꯈꯣꯟ ꯃꯥꯟꯗꯤꯌꯦ, ꯊꯣꯡ ꯍꯥꯡ ꯉꯝꯖꯔꯣꯏꯌꯦ꯫ ꯉꯔꯥꯡꯁꯨ ꯅꯪꯅ ꯇꯧꯁꯟꯅꯔꯒ, ꯏꯃꯥ ꯃꯈꯣꯟ ꯁꯥꯖꯟꯅꯔꯒ, ꯏꯕꯨꯡꯉꯣ ꯃꯆꯥꯗꯣ ꯅꯪꯅ ꯆꯥꯊꯣꯛꯈꯤꯕꯗꯣ, ꯉꯁꯤꯅ ꯑꯃꯨꯛ ꯑꯩꯈꯣꯏꯅꯤ ꯆꯥꯔꯒꯦ ꯍꯥꯏꯔꯣ? ꯊꯣꯡ ꯍꯥꯡ ꯉꯝꯖꯔꯣꯏ꯫ ꯅꯍꯥꯟꯗꯤ ꯍꯤꯡꯆꯥꯕꯤꯗꯨꯅ ꯂꯥꯛꯄ ꯅꯨꯃꯤꯠꯇꯗꯤ ꯊꯣꯡ ꯑꯍꯣꯕꯗꯨꯗ ꯌꯦꯡꯉꯤꯗꯅ, ꯑꯗꯣ ꯉꯁꯤꯗꯤ ꯑꯃꯨꯛ ꯀꯤꯃꯟꯈꯤꯗꯅ ꯐꯃꯨꯡꯗꯩ ꯀꯨꯝꯊꯗ꯭ꯔꯦꯕ, ꯃꯆꯤꯟ ꯃꯅꯥꯎꯁꯦ ꯌꯦꯡꯗ꯭ꯔꯦꯕ, ꯏꯃꯥꯔ ꯏꯃꯥ ꯅꯠꯇꯕ꯭ꯔꯥ ꯒꯥꯏꯗꯨ ꯌꯦꯡꯗ꯭ꯔꯦꯕ꯫ ꯑꯗꯒꯤꯗꯤ ꯃꯃꯥꯁꯤꯅ, "ꯏꯃꯥꯒꯤ ꯏꯕꯦꯝꯃ, ꯅꯧꯄꯥ ꯅꯨꯄꯥꯕꯨ ꯍꯤꯡꯆꯥꯕꯤꯅ ꯆꯥꯊꯣꯛꯈ꯭ꯔꯕ? ꯀꯃꯥꯏꯅ ꯆꯥꯊꯣꯛꯈ꯭ꯔꯤꯅꯣ? ꯉꯁꯤꯗꯤ ꯏꯃꯥꯅꯤ ꯊꯣꯡ ꯍꯥꯡꯉꯨꯅꯦ" ꯍꯥꯏꯕ꯫ "ꯑꯣ, ꯉꯝꯖꯔꯣꯏꯌꯦ, ꯉꯝꯖꯔꯣꯏꯌꯦ꯫ ꯉꯁꯤꯁꯨ ꯑꯃꯨꯛ ꯆꯥꯕꯤꯒꯦ ꯍꯥꯏꯔꯣ? ꯏꯄ꯭ꯋꯥ ꯅꯨꯄꯥ ꯅꯨꯡꯁꯤꯈ꯭ꯔꯕꯗꯣ ꯅꯪꯅ ꯆꯥꯊꯣꯛꯄꯤꯔꯤ ꯅꯠꯇ꯭ꯔꯣ, ꯍꯤꯡꯆꯥꯕꯤ? ꯑꯗꯨꯅ ꯊꯣꯡ ꯍꯥꯡꯕ ꯁꯨꯡꯉꯝ ꯉꯝꯃꯔꯣꯏ" ꯍꯥꯏꯌꯦꯕ꯫ ꯑꯗꯒꯤꯗꯤ, "ꯏꯃꯥꯒꯤ ꯏꯕꯦꯝꯃ, ꯉꯁꯤꯗꯤ ꯏꯃꯥꯅꯤꯅꯦ ꯅꯪꯕꯣ, ꯅꯣꯏꯅꯤꯕꯣ꯫ ꯉꯔꯥꯡꯗꯤ ꯏꯃꯥ ꯍꯜꯂꯛꯄ ꯅꯪꯍꯧꯗꯗꯅ ꯍꯜꯂꯛꯇ꯭ꯔꯦꯅꯦ꯫ ꯉꯁꯤ ꯍꯜꯂꯛꯏꯅꯤꯅꯦ꯫ ꯅꯪꯒꯤꯅ ꯊꯝꯕꯥꯜ ꯂꯩꯈꯣꯛ ꯇꯨꯡꯒꯥ ꯐꯅꯦꯛ ꯑꯃ ꯂꯩꯔꯛꯏ, ꯑꯗꯒꯤ ꯂꯨꯄꯥ ꯇꯦꯟꯕꯤꯒꯤꯁꯨ ꯇꯨꯡꯒꯥ ꯐꯅꯦꯛ ꯑꯃ ꯂꯩꯔꯛꯏ, ꯏꯕꯨꯡꯉꯣ ꯃꯆꯥꯒꯤꯅ ꯄꯨꯡꯌꯥꯠ ꯐꯨꯔꯤꯠ ꯑꯃ ꯂꯩꯔꯛꯏ, ꯐꯩꯖꯣꯝ ꯃꯆꯥ ꯑꯃꯒ ꯀꯣꯌꯦꯠꯁꯨ꯫ ꯑꯗꯣ ꯊꯣꯡ ꯍꯥꯡꯉꯣꯅꯦ, ꯆꯥꯕ꯭ꯔꯥ ꯌꯦꯡꯉꯁꯤꯅꯦ, ꯅꯣꯏ ꯑꯍꯨꯝꯒꯤ ꯄꯣꯠ ꯆꯩꯁꯦꯅ ꯍꯥꯏꯔꯕ꯫ ꯑꯗ "ꯉꯝꯖꯔꯣꯏ, ꯉꯝꯖꯔꯣꯏ, ꯊꯣꯡ ꯍꯥꯡꯕ ꯁꯨꯡꯉꯝ ꯉꯝꯖꯔꯣꯏ, ꯅꯣꯡ ꯉꯥꯟꯗ꯭ꯔꯤ ꯐꯥꯎꯕ ꯑꯩꯈꯣꯏ ꯊꯣꯡ ꯍꯥꯡ ꯉꯝꯃꯔꯣꯏ" ꯑꯅ ꯃꯆꯤꯟ ꯃꯅꯥꯎꯁꯤꯅꯅꯦ ꯆꯞ ꯃꯥꯟꯅꯅ ꯈꯨꯝꯃꯛꯑꯒꯅꯦ, "ꯊꯣꯡ ꯍꯥꯡꯕꯒ ꯉꯝꯖꯔꯔꯣꯏ"ꯅ ꯍꯥꯏ꯫ ꯑꯗꯒꯤ ꯁꯤ ꯉꯥꯡꯅꯕꯁꯦ ꯉꯁꯥꯏꯒꯤ ꯍꯤꯡꯆꯥꯕꯤꯗꯤ ꯃꯅꯝꯗ ꯈꯪꯕ꯭ꯔꯥ ꯈꯪꯗꯦꯕ꯫ ꯑꯁꯣꯝꯂꯣꯝꯗ ꯍꯩꯁ, ꯃꯃꯥ ꯃꯆꯥꯗꯣ ꯑꯃꯨꯛ ꯍꯟꯖꯟꯅꯔꯝꯕꯁꯨ ꯈꯪꯗꯦ ꯑꯅ ꯍꯥꯏꯔꯒ ꯉꯔꯪ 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 ꯄꯥꯏꯔꯛꯑꯦꯅꯦ꯫ ꯑꯗꯒꯤꯗꯤ ꯍꯤꯡꯆꯥꯕꯤꯒꯤ ꯃꯈꯣꯟ ꯄꯥꯏꯔꯛꯄꯁꯦ ꯃꯃꯥꯁꯤꯅ ꯇꯥꯔꯦꯕ꯫ ꯃꯃꯥꯁꯤꯗꯤ ꯉꯥꯏꯍꯥꯛ ꯂꯩꯇꯅ ꯑꯗꯨꯒꯨꯝꯕꯗꯣ ꯇꯥ ꯂꯩꯔꯕꯅꯤꯅ ꯃꯃꯥꯁꯤꯗꯤ ꯈꯪꯉꯦꯕ꯫ "ꯏꯃꯥꯒꯤ ꯁꯅꯥ ꯇꯦꯟꯕꯤ, ꯍꯌꯦꯡ ꯅꯣꯡꯉꯥꯜꯂꯒ ꯅꯣꯏꯕꯨ, ꯏꯃꯥꯕꯨ ꯅꯣꯏ ꯅꯤꯡꯉꯝꯍꯧꯔꯣꯏ꯫ ꯍꯤꯡꯆꯥꯕꯤ ꯄꯥꯏꯔꯛꯄꯒꯤ ꯃꯈꯣꯟ ꯇꯥꯔꯦ꯫ ꯏꯃꯥꯗ ꯅꯣꯏꯕꯨ ꯊꯣꯡꯗꯣ ꯑꯃꯨꯛꯇ ꯍꯥꯡꯉꯣꯃꯤ꯫ ꯏꯃꯥꯕꯨ ꯍꯤꯡꯆꯥꯕꯤꯅ ꯆꯥꯈꯤꯕ ꯇꯥꯔꯦꯃꯤ" ꯍꯥꯏꯕ꯫ "ꯍꯣ, ꯊꯣꯡ ꯍꯥꯡꯕ ꯁꯨꯡꯉꯝ ꯉꯝꯖꯔꯔꯣꯏꯌꯦ, ꯅꯣꯡ ꯉꯥꯟꯗ꯭ꯔꯤ ꯐꯥꯎꯕ ꯑꯩꯈꯣꯏ ꯊꯣꯡ ꯍꯥꯡꯉꯔꯣꯏꯌꯦ, ꯇꯧꯁꯟꯅꯕꯤꯔꯅꯨ" ꯑꯅ ꯍꯥꯏꯔꯕ꯫ ꯑꯗꯒꯤ ꯉꯁꯥꯏꯒꯤ ꯃꯃꯥꯁꯤꯅ, "ꯏꯃꯥꯒꯤ ꯁꯅꯥ ꯇꯦꯟꯕꯤ ꯊꯣꯡ ꯍꯥꯡꯉꯣ, ꯂꯨꯄꯥ ꯇꯦꯟꯕꯤ ꯊꯣꯡ ꯍꯥꯡꯉꯣ꯫ ꯁꯦ ꯍꯤꯡꯆꯥꯕꯤꯅ ꯄꯥꯏꯁꯜꯂꯛꯄꯅ ꯍꯥꯜꯂꯅꯤ, ꯏꯃꯥꯕꯨ ꯍꯤꯡꯆꯥꯕꯤꯅ ꯆꯥꯈ꯭ꯔꯅꯤ꯫ ꯅꯣꯏꯕꯨ ꯍꯌꯦꯡ ꯏꯃꯥ ꯍꯤꯡꯆꯥꯕꯤꯅ ꯆꯥꯈ꯭ꯔꯒ ꯀꯅꯥꯗ ꯏꯃꯥ ꯀꯧꯗꯣꯏꯅꯣ? ꯊꯣꯡ ꯍꯥꯡꯉꯣ ꯃꯤ, ꯁꯅꯥ ꯇꯦꯟꯕꯤ" ꯑꯅ ꯍꯥꯏꯕꯁꯤꯗꯅꯦ, "ꯊꯣꯡ ꯍꯥꯡꯕ ꯉꯝꯃꯔꯣꯏ ꯍꯥꯏ ꯃꯇꯗ ꯊꯣꯡ ꯍꯥꯡꯉꯣ, ꯍꯥꯡꯉꯣ ꯍꯥꯏꯔꯤꯗꯣ ꯀꯩꯒꯤꯅꯣ? ꯊꯣꯡ ꯍꯥꯡꯉꯔꯣꯏ꯫ ꯑꯗꯨ ꯑꯣꯏꯔꯗꯤ ꯐꯔꯦ, ꯐꯔꯦ, ꯍꯤꯡꯆꯥꯕꯤꯅ ꯄꯥꯏꯁꯜꯂꯛꯄꯅ ꯍꯥꯜꯂꯦ꯫ ꯑꯗꯨꯅꯅꯦ, ꯃꯥꯡꯒꯣꯟꯒꯤ ꯀꯥꯆꯤꯟꯁꯤꯗꯅꯦ, ꯅꯪꯒꯤ ꯇꯨꯡꯒꯥ ꯐꯅꯦꯛ, ꯂꯨꯄꯥ ꯇꯦꯟꯕꯤꯒꯤ ꯇꯨꯡꯒꯥ ꯐꯅꯦꯛ, ꯏꯕꯨꯡꯉꯣ ꯃꯆꯥꯒꯤ ꯐꯩꯖꯣꯝ ꯃꯆꯥ, ꯄꯨꯡꯌꯥꯠ ꯃꯆꯥ, ꯀꯣꯌꯦꯠ ꯃꯆꯥ ꯑꯩꯅ ꯂꯩꯔꯛꯏꯁꯦ, ꯅꯣꯏ ꯆꯥꯕ꯭ꯔꯥ ꯆꯥꯗꯕ꯭ꯔꯥ ꯌꯦꯡꯖꯔꯣꯀꯣ꯫ ꯏꯃꯥꯗꯤ ꯍꯤꯡꯆꯥꯕꯤꯒꯤ ꯈꯌꯥꯠꯇ ꯇꯥꯈ꯭ꯔꯅꯤ꯫ ꯃꯥꯡꯒꯣꯟ ꯀꯥꯆꯤꯟꯁꯤꯗ ꯊꯝꯃꯝꯒꯦꯀꯣ, ꯁꯅꯥ ꯇꯦꯟꯕꯤ꯫ ꯏꯃꯥꯒ ꯅꯣꯏꯒ ꯑꯃꯨꯛ ꯍꯟꯅ ꯎꯅꯕ ꯐꯪꯗꯧ ꯃꯥꯟꯗ꯭ꯔꯦ" ꯍꯥꯏꯕꯁꯤꯗꯅꯦ, "ꯍꯣ, ꯐꯪꯗ꯭ꯔꯁꯅꯨ, ꯑꯩꯈꯣꯏ ꯊꯣꯡ ꯍꯥꯡ ꯉꯝꯖꯔꯔꯣꯏꯌꯦ" ꯑꯅ ꯍꯥꯏꯔꯦ꯫ ꯑꯗꯒꯤꯗꯤ ꯍꯤꯡꯆꯥꯕꯤꯁꯤꯅ ꯉꯔꯪ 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 ꯄꯥꯏꯁꯜꯂꯛꯑꯒ ꯃꯃꯥꯁꯦ ꯍꯦꯛꯇ ꯍꯦꯛꯇ ꯃꯀꯣꯛꯂꯣꯝꯗꯒꯤ ꯂꯥꯛꯑꯒ ꯆꯥꯔꯦ꯫ ꯄꯦꯗ꯭ꯔꯦꯛ ꯄꯦꯗ꯭ꯔꯦꯛ, ꯀꯗ꯭ꯔꯧ ꯀꯗ꯭ꯔꯧ ꯃꯥꯡꯒꯣꯟꯁꯤꯗ ꯆꯥꯔꯦ꯫ "ꯑꯩꯁ, ꯀꯔꯤꯅꯣ ꯏꯆꯦ? ꯄꯦꯗ꯭ꯔꯦꯛ ꯄꯦꯗ꯭ꯔꯦꯛ, ꯀꯗ꯭ꯔꯧ ꯀꯗ꯭ꯔꯧ ꯃꯈꯣꯟ ꯇꯥꯏꯁꯦ? ꯍꯤꯡꯆꯥꯕꯤꯗꯨꯅ ꯃꯤ ꯄꯨꯔꯒ ꯑꯩꯈꯣꯏ ꯃꯥꯡꯒꯣꯟꯗ ꯆꯥꯔꯤ ꯑꯣꯏꯔꯤꯅꯤ" ꯍꯥꯏꯌꯦꯕ ꯁꯅꯥꯇꯦꯟꯕꯤꯁꯤꯅ꯫ "ꯍꯣꯏ ꯏꯆꯦ, ꯑꯗꯨ ꯑꯣꯏꯔꯝꯃꯅꯤ, ꯑꯗꯣ ꯑꯩꯈꯣꯏꯅꯤ ꯊꯣꯡꯗꯤ ꯁꯨꯡꯍꯥꯡ ꯍꯥꯡꯉꯒꯨꯝꯁꯤꯀꯣ" ꯑꯅ ꯍꯥꯏꯔꯦ꯫ "ꯍꯣꯏ, ꯍꯥꯡꯉꯒꯨꯝꯁꯤ" ꯍꯥꯏꯔꯦ꯫ ꯑꯗꯒꯤꯗꯤ ꯃꯕꯥꯅꯤꯁꯦ ꯀꯤꯅ ꯀꯤꯅ, ꯑꯗꯩ ꯃꯃꯥꯁꯨ ꯃꯤ ꯑꯆꯧꯕꯅꯤꯅ ꯀꯗ꯭ꯔꯧ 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 ꯂꯣꯏꯈꯝ ꯅꯥꯏꯗꯪꯒꯩ ꯆꯥꯕꯗꯨꯅ ꯅꯣꯡꯉꯥꯜꯂꯝꯗꯥꯏ ꯃꯝꯂꯤ ꯃꯝꯂꯤ ꯇꯧꯕ ꯀꯥꯟꯁꯤ ꯐꯥꯎꯕꯗ ꯆꯥꯕ ꯂꯣꯏꯕ ꯉꯝꯗ꯭ꯔꯦ꯫ ꯃꯃꯥꯁꯦ ꯃꯆꯦꯠ ꯃꯆꯦꯠ ꯈꯔ, ꯃꯈꯣꯡ ꯈꯔ, ꯃꯈꯨꯠ ꯈꯔ ꯂꯩꯍꯧꯔꯦ꯫ ꯍꯤꯡꯆꯥꯕꯤꯁꯦ ꯄꯥꯏꯈꯔꯦ ꯅꯣꯡꯉꯥꯜꯂꯛꯑꯕꯅꯤꯅ꯫ ꯑꯗꯒꯤꯗꯤ ꯃꯕꯥꯅꯤꯁꯨ ꯅꯣꯡꯉꯥꯜꯂꯦꯅ ꯊꯣꯡ ꯍꯥꯡꯗꯣꯛꯄꯁꯤꯗ ꯃꯃꯥꯒꯤ ꯃꯈꯣꯡ ꯃꯈꯨꯠ ꯑꯗꯒꯤ ꯂꯩꯔꯝꯕꯗꯨ ꯎꯕꯗ ꯉꯁꯥꯏ ꯃꯆꯤꯟ ꯃꯅꯥꯎꯁꯦ ꯀꯞꯄꯦ꯫ "ꯍꯣ ꯏꯃꯥ, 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 ꯏꯃꯥꯅꯦ ꯈꯪꯖꯔꯝꯃꯗꯤ ꯊꯣꯡ ꯍꯥꯡꯖꯔꯝꯗꯧꯅꯤꯅꯦ ꯏꯃꯥ꯫ ꯉꯔꯥꯡꯗꯤ ꯍꯤꯡꯆꯥꯕꯤꯅ ꯇꯧꯕꯗꯨꯗ ꯑꯩꯈꯣꯏꯗꯤ ꯍꯤꯡꯆꯥꯕꯤ ꯑꯣꯏꯔꯕꯣꯏ ꯅꯤꯡꯉꯤ ꯏꯃꯥ꯫ ꯏꯃꯥ, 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 ꯏꯃꯥ꯫ ꯏꯆꯦ, ꯁꯤꯅ ꯏꯆꯦꯒꯤ ꯐꯅꯦꯛꯅꯤ꯫ ꯁꯤꯅ ꯑꯩꯒꯤꯅꯤꯅꯦ, ꯁꯤꯅ ꯏꯕꯨꯡꯉꯣꯝꯆꯥꯒꯤꯅꯤꯅꯦ" ꯇꯅ ꯏꯃꯥ, ꯏꯃꯥꯅ ꯃꯈꯣꯡꯗꯣ ꯁꯥꯡꯅ ꯇꯤꯡꯊꯣꯛꯑꯒ ꯅꯨꯃꯤꯠ ꯆꯨꯞꯄ ꯑꯃ ꯏꯃꯥ, ꯏꯃꯥꯅ ꯁꯅꯥꯇꯦꯟꯕꯤꯅ ꯑꯃꯨꯛ ꯀꯧ, ꯂꯨꯄꯥꯇꯦꯟꯕꯤꯅ ꯑꯃꯨꯛ ꯀꯧ, ꯃꯆꯤꯟ ꯃꯅꯥꯎꯁꯦ ꯆꯥꯅꯤ ꯊꯛꯅꯤ ꯈꯪꯗꯪꯈꯩ ꯑꯌꯨꯛꯇꯨꯃ ꯂꯣꯏꯁꯜꯂꯦ꯫ ꯅꯨꯃꯤꯠ ꯇꯥꯔꯛꯄꯗ ꯃꯆꯤꯟ ꯃꯅꯥꯎꯁꯦ ꯐꯃꯨꯡꯗꯨꯗ ꯑꯃꯨꯛ ꯏꯃꯥꯗꯣ, "ꯏꯃꯥꯅꯤ ꯈꯪꯉꯗꯤ ꯍꯥꯡꯇꯣꯛꯑꯝꯗꯧꯅꯤꯀꯣ ꯁꯅꯥꯇꯦꯟꯕꯤ꯫ ꯏꯆꯦ ꯀꯩꯅꯣꯅꯤ, ꯏꯃꯥꯒꯤ ꯃꯈꯣꯟꯁꯨ ꯑꯩꯗꯤ ꯃꯥꯟꯒꯨꯝꯁꯨ ꯇꯧꯕꯅꯦꯕ, ꯍꯥꯡꯇꯣꯛꯑꯝꯃꯗꯤ ꯐꯅꯤꯀꯣ" ꯍꯥꯏꯅꯔꯒ ꯅꯨꯡꯗꯥꯡꯗꯨꯃ ꯂꯦꯜꯂꯦ꯫ ꯅꯣꯡꯉꯥꯜꯂꯒꯅꯦ ꯅꯤꯡꯖꯪ ꯅꯤꯡꯖꯪ ꯃꯃꯥꯗꯣ ꯀꯧ ꯀꯧꯗꯅ ꯀꯞꯄꯦ꯫ ꯑꯗꯒꯤꯗꯤ ꯍꯤꯡꯆꯥꯕꯤꯗꯣ ꯂꯥꯛꯇ꯭ꯔꯦ꯫ ꯑꯗꯨꯗꯒꯤꯗꯤ ꯍꯥꯡꯇꯣꯔꯛꯑꯔꯣꯏ, ꯊꯣꯡꯗꯣ ꯍꯥꯡꯇꯣꯔꯛꯑꯔꯣꯏꯅ ꯈꯪꯉꯕꯅꯤꯅ꯫ ꯑꯗꯨꯒꯗꯤ ꯃꯆꯤꯟ ꯃꯅꯥꯎꯁꯦ ꯃꯤꯒꯤ ꯐꯧꯁꯨ ꯂꯪꯁꯨ ꯇꯧꯔꯒ, ꯃꯤꯉꯣꯟꯗ ꯐꯧ ꯈꯔ ꯁꯨ, ꯑꯗꯒꯤ ꯊꯕꯛ ꯈꯔ ꯁꯨ ꯇꯧꯔꯒ, ꯑꯗꯩ ꯐꯪꯉꯛꯄ ꯀꯩꯅꯣꯗꯨꯅ ꯃꯕꯥꯅꯤꯁꯦ ꯋꯥꯅ, ꯃꯆꯤꯟ ꯃꯅꯥꯎꯁꯦ ꯋꯥꯅ ꯃꯄꯨꯟꯁꯤꯗꯣ ꯂꯦꯟꯈ꯭ꯔꯦ꯫